ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯂꯥꯏ ꯌꯦꯛꯄꯤ ꯂꯩꯔꯤꯛ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯂꯥꯏ ꯌꯦꯛꯄꯤ ꯂꯩꯔꯤꯛ꯫ ꯑꯌꯨꯛ ꯑꯉꯟꯕ ꯑꯗꯨꯗ ꯁꯣꯃꯦꯟꯗ꯭ꯔꯣ ꯄꯔꯞ ꯊꯕꯛ ꯑꯃ ꯆꯠꯅꯅꯕꯒꯤꯗꯃꯛꯇ ꯂꯣꯏꯁꯤꯜꯂꯛꯂꯤ꯫ ꯃꯇꯝ ꯑꯗꯨꯗ ꯃꯍꯥꯛꯀꯤ ꯂꯣꯏꯅꯕꯤ ꯁꯟꯖꯤꯇꯥꯅ "ꯀꯗꯥꯏꯗ ꯑꯃꯨꯛ ꯆꯠꯄꯤꯒꯗꯧꯔꯤꯕꯅꯣ?" ꯑꯁꯨꯝꯅ ꯍꯪꯂꯛꯄꯗ ꯁꯣꯃꯦꯟꯗ꯭ꯔꯣꯅ "ꯍꯥꯏ, ꯑꯩꯈꯣꯏꯒꯤ ꯏꯃꯥꯅ ꯑꯃꯨꯛꯇꯪ ꯂꯥꯛꯑꯣꯗꯅ ꯍꯥꯏꯔꯛꯄꯗꯨ ꯉꯁꯤꯅꯤꯅꯦ꯫ ꯑꯩ ꯑꯃꯨꯛꯇ ꯆꯠꯂꯨꯈꯤꯒꯦ꯫ ꯑꯍꯜ ꯑꯅꯤꯗꯣ ꯑꯩ ꯂꯩꯇꯕꯗꯨꯗꯅꯦ ꯌꯥꯝꯅ ꯅꯨꯡꯉꯥꯏꯔꯝꯃꯔꯣꯏ꯫ ꯑꯩꯅꯁꯨ ꯃꯈꯣꯏꯕꯨ ꯌꯦꯡꯁꯤꯟꯕꯁꯨ ꯉꯝꯗ꯭ꯔꯦ꯫ ꯐꯔꯦ, ꯑꯃꯕꯨ ꯑꯣꯏꯔꯦ ꯑꯩ ꯃꯇꯝ ꯈꯔꯗꯤ ꯏꯃꯥ ꯍꯣꯏꯗꯨ ꯃꯐꯝ ꯑꯁꯤꯗ ꯊꯝꯁꯤꯔꯥ ꯍꯥꯏꯗꯅ ꯈꯜꯂꯤꯕꯅꯤ." "ꯑꯁ, ꯌꯨꯝꯗ ꯂꯩꯍꯧꯔꯤꯕ ꯁꯥ ꯁꯟꯗꯨꯅ ꯀꯝꯗꯧꯕ?" "ꯑꯩꯃꯥ, ꯑꯗꯨꯁꯨ ꯁꯤꯗ ꯄꯣꯔꯛꯄ ꯇꯥꯔꯦꯗꯅ." ꯍꯥꯏ ꯐꯖꯅ ꯂꯩꯔꯝꯃꯨ꯫ ꯑꯉꯥꯡꯗꯤ?" "ꯁ꯭ꯋꯥꯏꯗ ꯂꯩꯔꯝꯒꯅꯤ." "ꯃꯗꯨꯒꯤ ꯑꯉꯥꯡꯗꯨꯅꯅꯦ ꯅꯨꯄꯥꯔ ꯅꯨꯄꯥ ꯅꯠꯇ ꯅꯨꯄꯤꯔ ꯅꯨꯄꯤ ꯅꯠꯇ ꯃꯃꯥꯟꯅꯕꯤꯁꯤꯡ ꯑꯁꯤꯒ ꯉꯥꯏꯍꯥꯛ ꯂꯩꯇ ꯍꯦꯛ ꯈꯟꯅꯔꯗꯅ꯫ ꯐꯔꯦ, ꯅꯪꯅ ꯈꯔ ꯌꯦꯡꯁꯤꯜꯂꯨ, ꯑꯩ ꯆꯠꯂꯨꯈꯤꯒꯦꯀꯣ." ꯑꯁꯨꯝꯅ ꯍꯥꯏꯔꯝꯂꯒ ꯁꯣꯃꯦꯟꯗ꯭ꯔꯣ ꯒꯥꯔꯤ ꯑꯗꯨ ꯊꯧꯗꯨꯅ ꯆꯠꯈ꯭ꯔꯤ꯫ ꯁꯟꯖꯤꯇꯥ ꯁꯣꯃꯦꯟꯗ꯭ꯔꯣꯅ ꯆꯠꯈ꯭ꯔꯤꯕꯗꯨꯗ ꯌꯦꯡꯗꯨꯅ ꯂꯩꯍꯧꯔꯤ꯫ ꯁꯣꯃꯦꯟꯗ꯭ꯔꯣꯅ ꯍꯧꯖꯤꯛ ꯆꯠꯂꯤꯕꯁꯤ ꯁꯟꯖꯤꯇꯥꯒꯤ ꯃꯄꯥꯝꯗꯅꯤ꯫ ꯁꯣꯃꯦꯟꯗ꯭ꯔꯣꯅ ꯍꯧꯖꯤꯛ ꯏꯃꯥ ꯍꯥꯏꯔꯤꯕꯗꯨ ꯁꯟꯖꯤꯇꯥꯒꯤ ꯃꯃꯥ ꯑꯗꯨꯕꯨꯅꯤ, ꯍꯥꯏꯕꯗꯤ ꯁꯣꯃꯦꯟꯗ꯭ꯔꯣꯒꯤꯅ ꯃꯅꯦꯝꯄꯣꯛ꯫ ꯃꯁꯤꯒꯤ ꯃꯇꯨꯡ ꯁꯟꯖꯤꯇꯥ ꯃꯆꯥꯅꯨꯄꯤ ꯑꯗꯨ ꯀꯗꯥꯏꯗ ꯂꯩꯈ꯭ꯔꯕꯒꯦ ꯍꯥꯏꯗꯨꯅ ꯀꯧꯔꯗꯨꯅ ꯊꯤꯔꯛꯏ꯫ ꯃꯇꯝ ꯑꯗꯨꯗ ꯁꯟꯖꯤꯇꯥꯒꯤ ꯃꯆꯥꯅꯨꯄꯤ ꯂꯩꯔꯤꯛ ꯃꯍꯥꯛꯀꯤ ꯀꯥꯗ ꯂꯥꯏꯔꯤꯛ ꯄꯥꯗꯨꯅ ꯂꯩꯔꯝꯃꯤ꯫ ꯃꯗꯨ ꯎꯕꯗ ꯁꯟꯖꯤꯇꯥ ꯆꯪꯁꯤꯜꯂꯛꯇꯨꯅ "ꯂꯥꯏꯔꯤꯛ ꯌꯥꯎꯔꯥꯏꯔꯤꯕ꯭ꯔꯣ? ꯄꯥꯎ. ꯍꯩꯃꯥ, ꯀꯩꯅꯣ ꯅꯍꯥꯛꯅ ꯌꯦꯛꯂꯤꯕꯁꯤꯗꯤ?" ꯑꯁꯨꯝꯅ ꯍꯥꯏꯔꯒ ꯁꯟꯖꯤꯇꯥ ꯆꯪꯁꯤꯜꯂꯛꯇꯨꯅ ꯂꯥꯏꯔꯤꯛꯅ ꯌꯦꯛꯂꯤꯕꯗꯨ ꯀꯔꯤꯅꯣ ꯍꯥꯏꯗꯨꯅ ꯌꯦꯡꯉꯤ꯫ ꯃꯇꯝ ꯑꯗꯨꯗ ꯂꯥꯏꯔꯤꯛꯅ ꯌꯦꯛꯂꯤꯕꯗꯨ ꯅꯨꯄꯤ ꯑꯃꯒꯤ ꯁꯛꯇꯝꯅꯤ꯫ ꯇꯧꯕꯇꯕꯨ ꯅꯨꯄꯤ ꯑꯗꯨꯒꯤ ꯁꯛꯇꯝ ꯑꯗꯣ ꯃꯃꯥꯏ ꯅꯥꯀꯜ ꯅꯥꯝꯃꯗꯤ ꯌꯥꯝꯅ ꯐꯖꯔꯝꯃꯤ, ꯑꯗꯨꯒ ꯃꯃꯥꯏ ꯅꯥꯀꯜ ꯅꯥꯝꯃꯗꯤ ꯌꯦꯡꯕꯗ ꯑꯣꯟꯊꯣꯛꯅ ꯍꯩꯅꯈꯤꯗ꯭ꯔꯕ ꯃꯑꯣꯡꯗ ꯃꯁꯨꯞ ꯁꯨꯞꯆꯜꯍꯜꯂꯕ ꯃꯇꯨꯡꯗ ꯃꯩꯁꯨ ꯏ ꯇꯥꯍꯟꯕꯒꯨꯝ ꯇꯧꯔꯤ꯫ ꯃꯗꯨ ꯎꯕꯗ ꯁꯟꯖꯤꯇꯥꯅ "ꯑꯩꯃꯥ, ꯀꯩꯅꯣ ꯅꯍꯥꯛꯅ ꯌꯦꯛꯂꯤꯕꯁꯤꯅ? ꯁꯤ ꯁꯨꯃꯥꯏꯅ ꯀꯅꯥ ꯌꯦꯛꯎ ꯍꯥꯏꯒꯦꯕ? ꯅꯪꯅ ꯂꯥꯏ ꯌꯦꯛꯄꯁꯤꯃꯛꯇꯕꯨ ꯁꯨꯃꯥꯏꯅ ꯍꯦꯛꯇ ꯇꯧꯏ." ꯑꯁꯨꯝꯅ ꯍꯥꯏꯔꯒ ꯁꯟꯖꯤꯇꯥꯅ ꯂꯥꯏꯔꯤꯛꯇ ꯃꯀꯣꯛ ꯑꯗꯨꯗ ꯀꯛꯁꯤ ꯍꯠꯇꯨꯅ ꯉꯥꯡꯂꯤ꯫ ꯃꯇꯝ ꯑꯗꯨꯗ ꯂꯩꯔꯤꯛꯅ "ꯏꯃꯥ, ꯁꯤ ꯌꯦꯛꯄ ꯀꯩꯗꯧꯔꯒꯦ? ꯁꯤ ꯑꯥꯔꯊ ꯌꯥꯝꯅ ꯂꯩꯈ꯭ꯔꯕꯖꯥꯠꯅꯤ." "ꯍꯩꯃꯥ, ꯃꯁꯤꯗ ꯀꯔꯤ ꯑꯥꯔꯊ ꯂꯩꯔꯤꯕ? ꯍꯥꯏꯌꯨꯅꯦ, ꯁꯤꯗ ꯀꯔꯤ ꯑꯥꯔꯊ ꯂꯩꯔꯤꯕꯅꯣꯕ?" "ꯑꯁ, ꯏꯃꯥ, ꯌꯦꯡꯉꯨꯇꯨ. ꯁꯤꯒꯤ ꯅꯨꯄꯤꯁꯤꯅ ꯇꯧꯔꯤꯁꯤ ꯌꯦꯡꯉꯨ. ꯃꯃꯥꯏ ꯅꯥꯀꯟ ꯅꯥꯝꯃꯁꯤꯅ ꯁꯤꯠ ꯅꯥꯜꯂꯤ. ꯌꯥꯝꯅ ꯐꯖꯗ꯭ꯔꯁꯦ? ꯃꯁꯤꯅ ꯇꯥꯛꯅꯤꯡꯂꯤꯕꯗꯤꯅꯦ, ꯑꯩꯈꯣই ꯃꯤꯑꯣꯏꯕ ꯍꯥꯏꯕꯁꯤ ꯌꯦꯡꯉꯨꯁꯤ, ꯌꯦꯡꯕꯗꯅꯦ ꯊꯣꯛꯅ ꯐꯖꯅ ꯎꯖꯔꯕꯁꯨ ꯁꯤꯇꯨ ꯁꯣꯝ ꯅꯥꯀꯟꯗꯅ ꯊꯤꯔꯤꯕꯁꯤ ꯁꯨꯃꯥꯏꯅ ꯃꯅꯨꯡꯗꯗꯤ ꯊꯤ ꯍꯥꯏꯕ ꯅꯪꯕꯣ." "ꯍꯩ, ꯅꯪꯒꯤ ꯃꯅꯨꯡ ꯃꯄꯥꯟꯒꯤ ꯋꯥ ꯇꯣꯛꯈꯣ. ꯌꯦꯡꯕꯗꯅꯦ ꯕꯨꯠ ꯄ꯭ꯔꯦꯠ ꯍꯦꯛ ꯃꯥꯜꯂꯗꯅ ꯏꯃꯥ ꯌꯥꯝꯅ ꯍꯩꯅꯗꯦ. ꯃꯅꯨꯡ ꯃꯄꯥꯟ ꯀꯥꯏꯅ." ꯑꯁꯨꯝꯅ ꯍꯥꯏꯔꯝꯂꯒ ꯁꯟꯖꯤꯇꯥ ꯊꯕꯛ ꯇꯧꯕ ꯆꯠꯈ꯭ꯔꯤ꯫ ꯃꯇꯝ ꯑꯗꯨꯗ ꯂꯩꯔꯤꯛꯅ "ꯑꯩꯅ ꯑꯁꯨꯛ ꯊꯋꯥꯏ ꯇꯥꯅ ꯌꯦꯛꯆꯔꯤꯕ ꯃꯅꯨꯡ ꯃꯄꯥꯟ ꯑꯅꯤꯒꯤ ꯋꯥꯈꯜꯂꯣꯟꯕꯨ ꯐꯨꯗꯣꯛꯂꯤꯕ ꯂꯥꯏꯌꯦꯛ ꯑꯁꯤꯕꯨ ꯏꯃꯥꯅ ꯀꯔꯤꯁꯨ ꯂꯩꯇꯅ ꯈꯜꯂꯤ ꯍꯥꯏꯗꯨꯅ ꯊꯋꯥꯏ ꯅꯨꯡꯉꯥꯏꯇꯅ ꯂꯩꯍꯧꯔꯤ." ꯃꯁꯤꯒꯤ ꯃꯇꯨꯡ ꯁꯟꯖꯤꯇꯥ ꯊꯕꯛ ꯏꯪꯈꯥꯡ ꯇꯧꯕ ꯂꯣꯏꯁꯤꯜꯂꯛꯂꯕ ꯃꯇꯨꯡꯗ ꯂꯥꯏꯔꯤꯛꯇ "ꯆꯥꯛꯇꯨ ꯈꯔ ꯊꯣꯡꯉꯝꯃꯨ, ꯑꯩ ꯃꯤꯒꯤ ꯈꯨꯂꯪ ꯆꯠꯂꯨꯒꯦ" ꯍꯥꯏꯔꯝꯂꯤ꯫ ꯃꯇꯝ ꯑꯗꯨꯗ ꯂꯥꯏꯔꯤꯛꯁꯨ ꯍꯣꯏ ꯍꯥꯏꯗꯨꯅ ꯂꯩꯍꯧꯔꯤ꯫ ꯃꯁꯤꯒꯤ ꯃꯇꯨꯡ ꯅꯨꯡꯊꯤꯜꯒꯤ ꯃꯇꯝꯅꯤ꯫ ꯁꯟꯖꯤꯇꯥ ꯂꯧꯕꯨꯛ ꯂꯣꯝꯗꯒꯤ ꯀꯥꯔꯛꯄꯗ ꯂꯧꯕꯨꯛ ꯀꯥꯃꯤꯟꯅꯔꯛꯂꯤꯕ ꯃꯤꯑꯣꯏꯁꯤꯡ, ꯃꯍꯥꯛꯀꯤ ꯂꯧꯕꯨꯛꯀꯤ ꯈꯣꯡꯂꯣꯏꯁꯤꯡ ꯑꯗꯨꯅ ꯋꯥꯔꯤ ꯁꯥꯅꯔꯛꯂꯤ꯫ ꯁꯟꯖꯤꯇꯥꯗ ꯑꯣꯟꯁꯤꯟꯗꯨꯅ "ꯅꯆꯥꯅꯨꯄꯤ ꯂꯩꯔꯤꯛꯇꯨꯕꯨ ꯈꯔ ꯐꯔꯕꯔꯥ?" ꯍꯥꯏꯗꯨꯅ ꯍꯪꯂꯛꯏ꯫ ꯃꯇꯝ ꯑꯗꯨꯗ ꯁꯟꯖꯤꯇꯥꯅ "ꯍꯣꯏ, ꯈꯔꯕꯨꯗꯤ ꯐꯔꯦ.
ꯃꯥꯏꯕ ꯃꯥꯏꯕꯤ ꯇꯥꯟꯅꯕ ꯌꯥꯕ ꯇꯥꯟꯅꯔꯕꯅꯤ ꯑꯗꯨꯕꯨ ꯊꯣꯏꯗꯣꯛꯅ ꯀꯥꯟꯅꯗꯦ ꯍꯥꯏꯗꯨꯅ ꯈꯨꯝꯂꯤ꯫ ꯃꯇꯝ ꯑꯗꯨꯗ ꯀꯥꯃꯤꯟꯅꯔꯛꯂꯤꯕꯁꯤꯡ ꯑꯗꯨꯒꯤ ꯃꯔꯛꯇꯒꯤ ꯑꯃꯅ ꯅꯪꯒꯤ ꯅꯆꯥꯅꯨꯄꯤ ꯂꯥꯏꯔꯤꯛꯇ ꯇꯧꯔꯛꯂꯤꯕ ꯃꯑꯣꯡ ꯑꯁꯤ ꯑꯩꯈꯣꯏꯁꯨ ꯌꯥꯝꯅ ꯅꯨꯡꯉꯥꯏꯇꯦꯅꯦ꯫ ꯃꯥꯒꯤ ꯆꯍꯤꯒ ꯆꯥꯟꯅꯗꯅ ꯑꯁꯨꯛ ꯊꯨꯅ ꯍꯟꯅꯨꯁꯤꯜꯂꯛꯂꯤꯕꯁꯤꯕꯨ ꯃꯁꯤꯕꯨ ꯗꯣꯛꯇꯔꯗꯒ ꯇꯥꯟꯅꯗꯕ꯭ꯔꯥꯕꯤ? ꯑꯁꯨꯝꯅ ꯍꯪꯂꯛꯄꯗ ꯁꯟꯖꯤꯇꯥꯅ ꯗꯣꯛꯇꯔꯗ ꯇꯥꯟꯅꯔꯦ ꯑꯗꯨꯕꯨ ꯀꯔꯤꯅꯣ ꯂꯩꯅꯥ ꯑꯃ ꯂꯩ ꯍꯥꯏ꯫ ꯑꯗꯨꯗꯨꯅ ꯃꯍꯥꯛꯁꯤ ꯆꯍꯤꯒ ꯆꯥꯟꯅꯗꯅ ꯌꯥꯝꯅ ꯍꯟꯅꯨꯁꯤꯜꯂꯛꯂꯤꯕꯅꯤ ꯍꯥꯏꯗꯨꯅ ꯋꯥꯔꯤ ꯁꯥꯟꯅꯔꯤ꯫ ꯃꯇꯝ ꯑꯗꯨꯗ ꯁꯟꯖꯤꯇꯥꯒ ꯂꯥꯛꯃꯤꯟꯅꯔꯤꯕ ꯃꯍꯥꯛꯀꯤ ꯂꯧꯕꯨꯛꯀꯤ ꯈꯣꯡꯂꯣꯏꯁꯤꯡ ꯑꯗꯨꯅ ꯑꯁꯨꯝꯅ ꯖꯔ ꯖꯔ ꯍꯟꯅꯨꯁꯤꯜꯂꯛꯂꯕꯗꯤ ꯅꯆꯥꯅꯨꯄꯤꯗꯨ ꯀꯨꯏꯅ ꯄꯨꯟꯁꯤꯔꯔꯣꯏ ꯍꯥꯏꯗꯨꯅ ꯍꯥꯏꯔꯛꯄꯗ ꯁꯟꯖꯤꯇꯥ ꯋꯥꯈꯜ ꯈꯔ ꯅꯨꯡꯉꯥꯏꯖꯗꯦ꯫ ꯑꯁꯨꯝꯅ ꯋꯥꯔꯤ ꯑꯁꯨꯝ ꯁꯥꯟꯅꯔꯒ ꯂꯥꯛꯄꯗ ꯀꯅꯥꯒꯨꯝꯕꯤ ꯅꯨꯄꯤ ꯑꯃꯅ ꯑꯗꯨꯝꯅ ꯖꯔ ꯖꯔ ꯍꯟꯅꯨꯁꯤꯜꯂꯛꯂꯕꯗꯤ ꯂꯥꯏ ꯇꯤꯟ ꯈꯣꯏꯔꯝꯗꯨꯅ ꯑꯆꯧꯕ ꯑꯖꯥ ꯄꯨꯖꯥ ꯑꯃ ꯄꯥꯡꯊꯣꯛꯂꯕ ꯃꯇꯨꯡꯗ ꯄꯨꯟꯁꯤ ꯑꯣꯟꯊꯣꯛꯅꯔꯕꯗꯤ ꯁꯣꯏꯗꯅ ꯐꯩ ꯍꯥꯏꯅꯩ ꯍꯥꯏꯗꯨꯅ ꯋꯥꯔꯤ ꯍꯧꯗꯣꯔꯛꯂꯤ꯫ ꯍꯥꯏꯔꯤꯕ ꯋꯥꯐꯝ ꯑꯗꯨ ꯂꯩꯔꯤꯕꯁꯤꯡ ꯑꯗꯨꯅ ꯊꯥꯖꯅꯔꯝꯗꯦ꯫ ꯍꯥꯏꯕꯗꯤ ꯍꯧꯖꯤꯛꯀꯤ ꯃꯇꯝꯗ ꯑꯗꯨꯒꯨꯝꯂꯕ ꯃꯦꯖꯤꯛꯀꯤ ꯑꯣꯏꯕ ꯄꯣꯠ ꯑꯗꯨ ꯂꯩꯇ꯭ꯔꯦ ꯍꯥꯏꯗꯨꯅ꯫ ꯑꯁꯨꯝꯅ ꯋꯥꯔꯤ ꯁꯥꯟꯅ ꯂꯥꯛꯄꯅ ꯁꯟꯖꯤꯇꯥ ꯃꯌꯨꯝ ꯌꯧꯔꯕꯗ ꯃꯌꯨꯝꯂꯣꯝꯗ ꯆꯪꯉꯛꯂꯤ꯫ ꯃꯇꯝ ꯑꯗꯨꯗ ꯂꯩꯔꯤꯛ ꯃꯥꯡꯒꯣꯜꯗ ꯂꯩꯔꯤꯕ ꯐꯤꯁꯥꯀꯣꯜ ꯑꯗꯨꯗ ꯀꯥꯈꯠꯇꯨꯅ ꯐꯤ ꯁꯥꯗꯨꯅ ꯂꯩꯔꯝꯂꯤ꯫ ꯃꯗꯨ ꯎꯕꯗ ꯁꯟꯖꯤꯇꯥꯅ ꯑꯁꯨꯛ ꯌꯥꯝꯅ ꯃꯔꯝ ꯃꯣꯛꯂꯤꯕ ꯂꯥꯏꯔꯤꯛ ꯂꯥꯏꯁꯨꯗ ꯄꯨꯛꯅꯤꯡ ꯆꯪꯖꯔꯤꯕ ꯏꯆꯥ ꯑꯁꯤꯕꯨ ꯀꯗꯥꯏꯗꯒꯤꯅꯣ ꯃꯊꯣꯡ ꯃꯔꯝ ꯈꯪꯗꯕ ꯂꯩꯅꯥ ꯑꯃꯅ ꯍꯦꯛ ꯃꯥꯡꯍꯜꯂꯤꯗ ꯍꯥꯏꯗꯨꯅ ꯇꯛꯁꯤ ꯁꯣꯟꯖꯔꯤ꯫ ꯃꯃꯥꯅ ꯂꯥꯛꯂꯒ ꯃꯨꯔꯨꯝ ꯃꯨꯔꯨꯝ ꯁꯣꯜꯂꯛꯄ ꯑꯗꯨꯗ ꯂꯩꯔꯤꯛꯅ ꯐꯠ ꯂꯩꯊꯣꯔꯛꯂꯒ ꯏꯃꯥ ꯅꯪ ꯂꯥꯛꯂꯕ꯭ꯔꯣ? ꯀꯌꯥꯝ ꯀꯨꯏꯔꯒꯦ? ꯀꯨꯏꯗ꯭ꯔꯤ ꯅꯪꯕꯨ ꯐꯤ ꯁꯥꯕꯗꯨꯕꯨ ꯀꯌꯥꯝ ꯀꯨꯏꯔꯕꯒꯦ? ꯑꯗꯨꯝꯅ ꯍꯪꯂꯛꯄꯗ ꯂꯩꯔꯤꯛꯅ ꯉꯥꯏꯍꯥꯛ ꯑꯣꯏꯔꯦ ꯍꯥꯏꯗꯨꯅ ꯈꯨꯝꯃꯤ꯫ ꯁꯟꯖꯤꯇꯥꯅ ꯅꯄꯥꯕꯨꯡꯗꯤ ꯂꯥꯛꯈ꯭ꯔꯕ꯭ꯔꯥ ꯍꯥꯏꯗꯨꯅ ꯍꯪꯂꯛꯄꯗ ꯂꯩꯔꯤꯛꯅ ꯂꯥꯛꯑꯝꯃꯦ ꯑꯗꯨꯒ ꯑꯃꯨꯛ ꯆꯠꯈ꯭ꯔꯦ ꯍꯥꯏꯗꯨꯅ ꯈꯨꯝꯃꯤ꯫ ꯁꯟꯖꯤꯇꯥꯅ ꯅꯣꯡ ꯍꯦꯛ ꯉꯥꯟꯕꯗꯒꯤꯅ ꯆꯠꯈꯤꯕꯁꯤꯅ ꯅꯨꯃꯤꯗꯥꯡꯒꯤ ꯑꯍꯤꯡꯒꯤ ꯃꯇꯝ ꯐꯥꯎꯕ ꯍꯦꯛ ꯆꯠꯂꯤ ꯍꯥꯏꯗꯨꯅ ꯏꯁꯧ ꯂꯥꯡꯏ꯫ ꯑꯁꯨꯝꯅ ꯇꯧꯗꯨꯅ ꯃꯇꯝ ꯑꯗꯨ ꯍꯧꯈ꯭ꯔꯦ꯫ ꯃꯁꯤꯒꯤ ꯃꯇꯨꯡ ꯁꯣꯃꯦꯟꯗ꯭ꯔꯣ ꯁꯟꯖꯤꯇꯥꯒꯤ ꯃꯃꯥꯒ ꯃꯄꯥꯒꯗꯨ ꯌꯨꯝꯗ ꯄꯣꯔꯛꯇꯨꯅ ꯊꯝꯁꯤ ꯍꯥꯏꯕꯗꯨ ꯁꯟꯖꯤꯇꯥꯒꯤ ꯃꯃꯥꯒ ꯃꯄꯥꯒꯅ ꯌꯥꯔꯛꯇ꯭ꯔꯦ꯫ ꯃꯁꯤꯗꯒꯤꯗꯤ ꯁꯣꯃꯦꯟꯗ꯭ꯔꯣꯁꯨ ꯂꯥꯛꯎ ꯍꯥꯏꯕ ꯌꯥꯗ꯭ꯔꯕꯅꯤꯅ ꯀꯔꯤꯗꯤ ꯎꯄꯥꯏ ꯂꯩ ꯍꯥꯏꯗꯨꯅ ꯀꯧꯔꯨꯗ꯭ꯔꯦ꯫ ꯅꯨꯃꯤꯗꯥꯡꯒꯤ ꯃꯇꯝꯅꯤ꯫ ꯅꯨꯃꯤꯠꯇꯨ ꯅꯣꯡꯁꯨ ꯊꯤꯂꯤ ꯊꯤꯂꯤ ꯑꯗꯨꯃꯛ ꯇꯥꯔꯤ꯫ ꯂꯩꯔꯤꯛ ꯃꯍꯥꯛꯀꯤ ꯀꯥꯗ ꯌꯥꯝꯅ ꯀꯟꯅ ꯂꯥꯏ ꯑꯃꯕꯨ ꯌꯦꯛꯂꯤ꯫ ꯃꯇꯝ ꯑꯗꯨꯗ ꯁꯣꯃꯦꯟꯗ꯭ꯔꯣꯅ ꯁꯟꯖꯤꯇꯥꯒꯤ ꯃꯅꯥꯛꯇ ꯐꯝꯊꯗꯨꯅ ꯏꯟꯁꯥꯡ ꯁꯦꯝꯗꯨꯅ ꯂꯩꯔꯤꯕꯅꯤ꯫ ꯁꯟꯖꯤꯇꯥꯁꯨ ꯆꯥꯛꯈꯨꯝꯗ ꯆꯥꯛ ꯃꯩ ꯊꯥꯒꯠꯇꯨꯅ ꯆꯥꯛ ꯌꯥꯝꯅ ꯀꯟꯅ ꯊꯣꯡꯂꯤ꯫ ꯃꯇꯝ ꯑꯗꯨꯗ ꯁꯣꯃꯦꯟꯗ꯭ꯔꯣꯅ ꯍꯥꯏꯔꯛꯂꯤ, ꯁꯟꯖꯤꯇꯥ, ꯏꯃꯥꯒ ꯕꯕꯥꯒꯗꯨ ꯂꯥꯛꯂꯕꯗꯤ ꯑꯩꯁꯤ ꯈꯔ ꯄꯨꯛꯅꯤꯡ ꯂꯨꯝꯒꯗꯕꯅꯤ꯫ ꯀꯩꯗꯧꯕꯤꯔꯕꯒꯦ ꯍꯥꯏꯁꯤꯕꯣ? ꯑꯩꯗꯨ ꯂꯥꯡꯐꯩꯗ ꯃꯇꯝ ꯈꯔ ꯆꯠꯁꯦꯅ ꯈꯟꯕ꯫ ꯅꯪꯒ ꯏꯕꯦꯝꯃ ꯂꯩꯔꯤꯛꯀ ꯅꯕꯥꯅꯤ ꯈꯛꯇꯪ ꯊꯅꯝꯕꯗꯨꯗꯤ ꯍꯦꯛ ꯅꯨꯡꯉꯥꯏꯇꯕ꯫ ꯂꯩꯔꯤꯛꯁꯨ ꯑꯉꯥꯡ ꯃꯆꯥ ꯅꯠꯇ꯭ꯔꯦꯗꯣ, ꯆꯍꯤ 13-14 ꯍꯥꯏꯔꯛꯂꯝꯂꯒꯅꯤ꯫ ꯑꯗꯨꯅ ꯅꯪꯁꯨ ꯅꯍꯥꯅꯤ ꯑꯗꯨꯒ ꯏꯕꯦꯝꯃꯁꯤꯒ ꯄꯨꯟꯅ ꯍꯨꯟꯇꯣꯛꯂꯝꯕꯗꯨ ꯌꯨꯝ ꯑꯁꯤꯅꯒ ꯌꯨꯝꯂꯦꯡ ꯄꯔꯦꯡꯒ ꯑꯣꯏꯗ꯭ꯔꯦ꯫ ꯑꯗꯨꯅ ꯅꯨꯡꯉꯥꯏꯇ꯭ꯔꯗꯨꯅ ꯏꯃꯥꯒ ꯕꯕꯥꯒꯗꯨ ꯁꯤꯗꯩꯁꯤꯗ ꯃꯇꯝ ꯈꯔ ꯂꯩꯔꯝꯅꯕꯒꯤꯗꯃꯛꯇ ꯑꯩꯅ ꯍꯥꯏꯔꯨꯕꯅꯤ꯫ ꯑꯗꯨꯕꯨ ꯃꯈꯣꯏꯒꯤꯁꯨ ꯌꯦꯟ ꯉꯥꯅꯨ ꯂꯩꯔꯤꯕ ꯁꯥ ꯁꯟ ꯃꯌꯥꯝꯗꯨ ꯍꯨꯟꯗꯣꯛꯂꯝꯂꯒ ꯂꯥꯛꯄꯗꯨ ꯅꯨꯡꯉꯥꯏꯇ꯭ꯔꯦꯗꯅ ꯍꯥꯏꯔꯤ꯫ ꯅꯈꯣꯏꯒꯤꯁꯨ ꯄꯤꯕꯥ ꯑꯃ ꯑꯅꯤ ꯌꯥꯎꯖꯗꯅ ꯌꯨꯝ ꯉꯥꯛꯇꯅ ꯂꯩꯔꯕꯗꯤ ꯈꯔꯁꯨ ꯐꯒꯗꯕ꯫ ꯅꯪꯁꯨ ꯅꯇꯣꯝꯇꯅꯤꯗꯨ ꯄꯣꯛꯏꯗꯣ, ꯑꯩꯁꯨ ꯏꯇꯣꯝꯇꯅꯤ꯫ ꯏꯃꯥ ꯕꯕꯥ ꯍꯥꯏꯔ ꯅꯣꯡꯒꯥꯈ꯭ꯔꯦ꯫ ꯈꯪꯗ꯭ꯔꯦ꯫ ꯑꯗꯣ ꯑꯃꯕꯨ ꯑꯣꯏꯔꯤ ꯁ꯭ꯋꯥꯏꯁꯤꯗ ꯁꯨꯝ ꯊꯕꯛ ꯁꯨꯔꯤꯕꯅꯤꯗꯣ ꯍꯥꯏꯗꯨꯅ ꯁꯨꯔꯤꯕꯁꯤꯗꯤ ꯁꯨꯕꯅ ꯃꯌꯥꯝ ꯑꯃ ꯐꯪꯕꯅ ꯈꯖꯤꯛꯇ ꯏꯆꯥꯟ ꯆꯥꯟꯅꯗ꯭ꯔꯦ꯫ ꯑꯗꯨꯅ ꯈꯔ ꯊꯥꯞꯄ ꯃꯐꯝꯗ ꯆꯠꯇꯨꯅ ꯑꯩ ꯁꯦꯟꯈꯔ ꯇꯥꯜꯂꯨꯈꯤꯒꯦ꯫ ꯑꯗꯨꯗꯨꯒ ꯍꯜꯂꯛꯂꯒ ꯀꯔꯤꯅꯣ ꯑꯃꯨꯛ ꯈꯟꯅꯅꯕ꯫ ꯑꯗꯨꯕꯨ ꯅꯃꯥ ꯅꯆꯥ ꯂꯩꯍꯧꯕꯗꯨꯕꯨ ꯀꯤꯒꯗꯧꯔꯤꯕ꯭ꯔꯣ? ꯀꯩꯗꯧꯕꯒꯤ ꯀꯤꯒꯗꯧꯔꯤꯕꯅꯣꯗ? ꯑꯩꯁꯨ ꯏꯆꯥꯅꯨꯄꯤꯁꯨ ꯂꯣꯏ ꯆꯥꯎꯔꯁꯤꯗꯤ꯫ ꯑꯗꯨꯒꯤꯁꯨ ꯃꯊꯛꯇ ꯂꯩꯀꯥꯏ ꯄꯥꯜꯂꯤꯕꯁꯤꯗꯤ꯫ ꯍꯣꯏꯅꯦ, ꯂꯩꯀꯥꯏꯕꯨꯗꯤ ꯄꯥꯜꯂꯤꯅꯦ, ꯑꯗꯨꯕꯨꯅꯦꯍꯦ ꯆꯦꯛ ꯍꯦꯛ ꯆꯦꯛꯁꯤꯜꯂꯛꯄꯗꯗꯤꯅꯦ ꯍꯦꯛꯇ ꯃꯤ ꯂꯩꯇꯕꯅꯤ꯫ ꯐꯔꯦ
Nabani nabu kasu toroi hairabati kasu khandi hairabati ai kuiri kuirak loi thama khai muktani ke da chatlabada aduduga ne ai par amul lakadori bani thabak to loirabasu ai adum lakani da asumna sanjita amadi somendro wari sana na sai sing thongudu loisilladadu na makoi machanupi leirika punna saminarba matungda magi kada changduna tumna khri masigi matung leirikna hek tumthakibaga mahakna yamna thajadaba mafam amada lakli mafam mase yenkibada chawraba musin murba chingdum kayana ikoi sheli aduga masa mareng yamna phanba ikang kangba musin muba haibadi maina chakthokraba maitalgumna musin muba u kaya amsu hauri manasu pandi aduga khara athapa mafamdana yum kaya maina chakno leiribadu leirikna asum yengduna lakpada mahake matungdagi kanagumba amana kaurakpadagi leirikna phat leithokrubada mahak mikap khangthok tholokhi matamada leirikna mahake matungda kauruklibatu kanano haibatu khanghautabadudha mathwai nungairamdi leirikna mikap tholokpadadi nongsu ngaduna leiramli masigi matung haujikti leiriki mapabung somendro haina khibagi matung nina thabak chananabagi damakta sem saba haurakhi matawasumna somendro amadi sanjita makhoi anina wari sanaba numit adugi numit humni subada somendro langphai chakhi yum adutta sanjita amadi mahaki machanupi leirik makhoi ani khaktamak ngaihauki masigi matung matam khara haukri somendro yumda amukti lai adubu thabak mathang leire haiduna yumda ayamra leitri nini khara leiram humni khara leiram chatpana tha amani adum chattuna leiri somdana kamdori leiriki phibam haradagi asum sokchan be helakhi mahaki masak ka hena ahal usilaklaba hanubi ki saktam mansilakhi maramaduna mahaki amanabi sing tapna lapthokibagum torokli leirik mahoksana chaba thakpada ngauki ngauyaba haibati pangcha sasandaba oibanina chinjak pundabagi ra karino khangdi mamanabi sing tapna loinamak lapthoknakhi aduga amana makoigi yum adudagi khara chatlaga leiriba makoigi lampak aduda kumgi oiba yauksangi thabal chonganabagi damakta makoi sem sanarakhi matam aduda leiriksu thabal chongba adu yawnabagi damakta mayam sem saribado yawba lakjari adumna leirikna yauksangi thabal aduda sinbal langbal lakliba adu mayamna kaya thoina thoksabiramdi aduga leirikna yawge haiduna thabak tawduna changsilubadadi yarne haiduna thabak sing amata paihallakti mahakna wa yungnanabagi wa paiye tawrabasu paironu yarni haiduna hek paihandaba aduga leibak tawge haiduna tuksu adu paiduna tuk aduna tawna ba honarubadasu yarani haiduna hektamak tawhandaba haibadi leirik to jaga amata lepaga asum leihanbagi mawong torokhi aduga manaka dwaida leiriba laikai aduki leisabising amati leiriba club ki miyuising adunasu mangonda kaunanganga tapa mara thokpa wari watai saraduna nokheduna mokoi masindi pangleida maraiba tawriba mong aduta leirik wakhal jaman nungairaktri mabuk ningsu jaman nungsijaраklami masidagidi leirik tuminna ngehak leplamlaba matungda mahak imunglomda changlagi khanduna imunglomda changakli adubu leihoriba sing aduna karisuk mahaku khamlakpa tawti tanja aduta taitrina haima leirik nang changlabro haiduna kauri matamarta leirik haiduna khomi matamadutta taitrina karemna bugum kaigum o chango horan thabal chongbo kandala o haiduna maya wa no i aduga sanjuna su horan de nang marks ama upoko natadi mayam khangjeni hairakpada leirik yamna ikaina imunglomda changkhri masigi matung leirik imung hek jorokpaga mahak yamna kapsakhi matamaduda mamana kari torobage haiduna hangi matamaduta leirikna lampakta hauji oihori basing amati mangonda hairakhiba amati
ꯃꯌꯥꯝꯅ ꯇꯧꯔꯤꯕ ꯃꯉꯣꯟꯗ ꯌꯦꯡꯂꯤꯕ ꯃꯤꯠꯌꯦꯡ ꯑꯗꯨ ꯃꯃꯥꯗ ꯇꯝꯂꯨꯕꯗ ꯃꯃꯥ ꯁꯟꯖꯤꯇꯥ ꯌꯥꯝꯅ ꯋꯥꯈꯜ ꯅꯨꯡꯉꯥꯏꯔꯝꯗꯦ꯫ ꯃꯁꯤꯒꯤ ꯃꯇꯨꯡ ꯂꯥꯏꯔꯤꯛ ꯃꯤꯡꯁꯦꯜ ꯑꯃꯒꯤ ꯃꯃꯥꯡꯗ ꯂꯦꯞꯇꯨꯅ ꯌꯦꯡꯉꯤ ꯑꯗꯨꯒ ꯃꯍꯥꯛꯀꯤ ꯐꯤꯕꯝ ꯁꯣꯛꯂꯕ ꯃꯥꯏꯊꯣꯡꯁꯤꯡ ꯑꯗꯣ ꯑꯁꯨꯝ ꯌꯦꯡꯖꯔꯒ ꯃꯍꯥꯛ ꯄꯪꯀꯞꯇ ꯀꯞꯂꯤ꯫ ꯇꯧꯔꯤꯕ ꯑꯗꯨ ꯃꯍꯥꯛꯅ ꯄꯥꯝꯖꯅ ꯁꯦꯝꯈꯤꯕ ꯁꯛꯇꯝ ꯑꯃꯗꯤ ꯅꯠꯇꯦ꯫ ꯀꯅꯥꯒꯨꯝꯕꯒꯤ ꯐꯖꯔꯕ ꯂꯥꯏꯌꯦꯛ ꯀꯌꯥ ꯃꯍꯥꯛꯅ ꯌꯦꯛꯂꯤ ꯑꯗꯨꯒ ꯀꯅꯥꯒꯤꯅ ꯑꯥꯔꯊ ꯂꯩꯔꯕ ꯂꯥꯏꯌꯦꯛ ꯀꯌꯥ ꯃꯍꯥꯛꯅ ꯌꯦꯛꯇꯨꯅ ꯄꯨꯊꯣꯛꯂꯤꯕꯅꯤ꯫ ꯑꯗꯨꯒ ꯃꯍꯥꯛꯀꯤ ꯐꯖꯔꯕ ꯐꯛꯂꯥꯡ ꯑꯗꯨꯗꯁꯨ ꯃꯍꯥꯛ ꯃꯁꯥꯅ ꯌꯦꯛꯆꯕ ꯃꯁꯥꯃꯛꯀꯤ ꯐꯖꯔꯕ ꯐꯣꯇꯣ ꯑꯃꯁꯨ ꯊꯦꯠꯇꯨꯅ ꯊꯝꯂꯤꯕꯅꯤ꯫ ꯃꯗꯨꯗ ꯂꯥꯏꯔꯤꯛꯅ ꯑꯁꯨꯝ ꯌꯦꯡꯂꯝꯂꯒ ꯀꯔꯤ ꯈꯜꯂꯨꯔꯕꯅꯣ ꯈꯪꯗꯦ꯫ ꯃꯍꯥꯛꯀꯤ ꯄꯦꯟꯁꯤꯜ ꯏꯅꯅꯕꯒꯤ ꯊꯝꯂꯤꯕ ꯊꯧꯔꯕ ꯊꯥꯡ ꯃꯆꯥ ꯑꯗꯣ ꯄꯥꯏꯈꯠꯇꯨꯅ ꯃꯍꯥꯛꯅ ꯌꯦꯛꯂꯤꯕ ꯃꯍꯥꯛꯀꯤ ꯂꯥꯏꯌꯦꯛ ꯑꯗꯨꯗ ꯆꯕꯠ ꯆꯕꯠ ꯂꯦꯟꯊꯠꯄ ꯍꯧꯔꯛꯏ꯫ ꯑꯗꯨꯝꯅ ꯃꯍꯥꯛꯅ ꯌꯦꯛꯂꯤꯕ ꯂꯥꯏꯌꯦꯛꯁꯤꯡ ꯑꯗꯨ ꯂꯦꯟꯈꯥꯏꯕ ꯁꯦꯒꯥꯏꯕꯒꯤ ꯃꯈꯣꯜ ꯑꯗꯨ ꯇꯥꯔꯕꯗ ꯃꯃꯥ ꯁꯟꯖꯤꯇꯥ ꯀꯥ ꯃꯅꯨꯡ ꯑꯗꯨꯗ ꯄꯔꯞ ꯆꯪꯁꯤꯜꯂꯛꯄꯗ ꯃꯍꯥꯛꯅ ꯌꯦꯛꯈꯤꯕ ꯐꯖꯔꯕ ꯅꯨꯄꯤꯁꯤꯡ ꯑꯗꯨꯒꯤ ꯂꯥꯏꯌꯦꯛꯁꯤꯡ ꯁꯦꯒꯥꯏꯗꯨꯅ ꯂꯩꯔꯝꯕ ꯑꯗꯨꯗ ꯆꯦꯟꯁꯤꯜꯂꯛꯂꯒ ꯀꯔꯤ ꯇꯧꯔꯕꯒꯦ ꯅꯪꯕꯨ ꯍꯥꯏꯗꯨꯅ ꯍꯪꯉꯤ꯫ ꯂꯥꯏꯔꯤꯛ ꯌꯥꯝꯅ ꯀꯞꯅ ꯃꯃꯥꯗ ꯀꯔꯤꯁꯨ ꯍꯥꯏꯕ ꯉꯝꯗꯦ꯫ ꯁꯟꯖꯤꯇꯥ ꯃꯆꯥꯒꯤ ꯑꯣꯏꯔꯤꯕ ꯃꯑꯣꯡ ꯑꯗꯨꯗ ꯈꯪꯂꯗꯨꯅ ꯃꯆꯥꯕꯨ ꯆꯦꯆꯤꯠ ꯀꯣꯟꯁꯤꯟꯕꯤꯗꯨꯅ ꯀꯔꯤꯁꯨ ꯈꯜꯂꯨꯅꯨ ꯏꯆꯥꯁꯤꯗꯤ ꯐꯅꯕ ꯏꯃꯥꯅ ꯂꯥꯏꯌꯦꯡꯒꯅꯤ ꯍꯥꯏꯗꯨꯅ ꯊꯦꯝꯖꯤꯟꯕꯤꯔꯤ꯫ ꯃꯁꯤꯒꯤ ꯃꯇꯨꯡ ꯃꯇꯝꯗꯤ ꯑꯁꯨꯝ ꯍꯧꯈ꯭ꯔꯦ꯫ ꯂꯥꯏꯔꯤꯛ ꯊꯥꯕꯜ ꯆꯣꯡꯕꯒꯤ ꯃꯈꯣꯜ ꯇꯥꯕ ꯍꯧꯔꯛꯂꯤ ꯑꯗꯨꯕꯨ ꯃꯍꯥꯛ ꯊꯥꯕꯜ ꯆꯣꯡꯕꯗꯤ ꯆꯠꯇ꯭ꯔꯦ꯫ ꯃꯃꯥꯅ ꯊꯥꯕꯜ ꯆꯣꯡꯕ ꯑꯗꯨ ꯉꯥꯏꯍꯥꯛ ꯌꯦꯡꯂꯨꯁꯤꯔꯥ ꯍꯥꯏꯗꯨꯅ ꯃꯆꯥꯒꯤ ꯄꯨꯛꯅꯤꯡ ꯈꯔ ꯅꯧꯊꯣꯛꯅꯕꯒꯤꯗꯃꯛꯇ ꯍꯥꯏꯕꯗꯤ ꯏꯪꯊꯅꯕꯒꯤꯗꯃꯛꯇ ꯍꯧꯔꯛꯂꯤ꯫ ꯑꯗꯨꯕꯨ ꯂꯥꯏꯔꯤꯛꯅ ꯑꯩ ꯆꯠꯅꯤꯡꯗ꯭ꯔꯦ ꯍꯥꯏꯗꯨꯅ ꯃꯍꯥꯛ ꯇꯨꯃꯤꯟꯅ ꯑꯗꯨꯃꯛ ꯂꯩꯔꯤ꯫ ꯇꯥꯟꯖꯥ ꯑꯗꯨꯗ ꯕꯤꯀ꯭ꯔꯝ ꯂꯥꯏꯔꯤꯛꯇ ꯐꯣꯟ ꯇꯧꯔꯛꯏ꯫ ꯃꯇꯝ ꯑꯗꯨꯗ ꯂꯥꯏꯔꯤꯛꯅ ꯀꯅꯥꯒꯤ ꯀꯣꯜꯅꯣ ꯂꯥꯛꯂꯤꯕꯁꯤꯅ ꯍꯥꯏꯗꯨꯅ ꯌꯦꯡꯂꯨꯕꯗ ꯕꯤꯀ꯭ꯔꯝꯒꯤ ꯑꯣꯏꯗꯨꯅ ꯂꯩꯔꯝꯂꯦ꯫ ꯃꯇꯝ ꯑꯗꯨꯗ ꯂꯥꯏꯔꯤꯛꯅ ꯐꯣꯟ ꯑꯗꯣ ꯋꯥꯈꯠꯂꯒ ꯀꯔꯤ ꯂꯩꯔꯕꯒꯦ ꯕꯤꯀ꯭ꯔꯝ ꯍꯥꯏꯗꯨꯅ ꯍꯪꯉꯤ꯫ ꯃꯇꯝ ꯑꯗꯨꯗ ꯕꯤꯀ꯭ꯔꯝꯅ ꯀꯔꯤꯅꯣ ꯉꯁꯤꯒꯤ ꯊꯥꯕꯜꯁꯤꯗ ꯅꯪ ꯁꯨ ꯎꯗꯦ ꯅꯪ ꯊꯥꯕꯜ ꯊꯣꯛꯂꯛꯇꯕ꯭ꯔꯣ? ꯑꯗꯨꯝꯅ ꯍꯪꯂꯨꯕꯗ ꯂꯥꯏꯔꯤꯛ ꯇꯨꯃꯤꯟꯅ ꯂꯩ ꯀꯔꯤꯁꯨ ꯈꯨꯝꯗꯦ꯫ ꯃꯇꯝ ꯑꯗꯨꯗ ꯕꯤꯀ꯭ꯔꯝꯅ ꯑꯃꯨꯛ ꯍꯪꯂꯛꯏ꯫ ꯍꯩꯃꯥ ꯀꯔꯤ ꯇꯧꯔꯕꯒꯦ ꯃꯤ ꯇꯨꯃꯤꯟꯅ ꯂꯩꯔꯤꯕꯗꯨꯕꯣ? ꯑꯁꯨꯝꯅ ꯍꯪꯂꯨꯕꯗꯨꯗ ꯂꯥꯏꯔꯤꯛꯅ ꯑꯩ ꯊꯣꯛꯇ꯭ꯔꯦ ꯍꯥꯏꯗꯨꯅ ꯍꯥꯏꯔꯛꯄꯗ ꯕꯤꯀ꯭ꯔꯝꯅ ꯀꯔꯤꯒꯤꯅꯣ ꯀꯔꯤ ꯇꯧꯔꯕꯒꯦ? ꯆꯠꯃꯤꯟꯅꯅꯕ ꯃꯤ ꯂꯩꯇ꯭ꯔꯕꯔꯣ? ꯏꯃꯥꯅ ꯌꯥꯗ꯭ꯔꯕ꯭ꯔꯕ? ꯑꯩ ꯍꯥꯏꯅꯒꯦ ꯑꯩ ꯂꯥꯛꯀꯦ ꯍꯧꯖꯤꯛ꯫ ꯑꯁꯨꯝꯅ ꯍꯥꯏꯔꯛꯄꯗ ꯂꯥꯏꯔꯤꯛꯅ ꯂꯥꯛꯀꯅꯨ ꯑꯩ ꯊꯥꯕꯜ ꯆꯣꯡꯕꯗꯣ ꯌꯥꯎꯅꯤꯡꯗꯦ ꯍꯥꯏꯔꯛꯄꯗ ꯕꯤꯀ꯭ꯔꯝ ꯀꯔꯤ ꯇꯧꯔꯕꯒꯦ ꯍꯥꯏꯗꯨꯅ ꯍꯟꯖꯤꯟ ꯍꯟꯖꯤꯟ ꯍꯪꯂꯛꯂꯤ꯫ ꯃꯇꯝ ꯑꯗꯨꯗ ꯂꯥꯏꯔꯤꯛꯇꯣ ꯀꯞꯂꯛꯂꯤ꯫ ꯃꯁꯤꯗꯒꯤꯗꯤ ꯕꯤꯀ꯭ꯔꯝ ꯐꯣꯟ ꯑꯗꯨ ꯑꯗꯨꯃꯛ ꯊꯝꯈ꯭ꯔꯦ꯫ ꯃꯁꯤꯗꯒꯤꯗꯤ ꯂꯥꯏꯔꯤꯛ ꯈꯪꯉꯤ ꯕꯤꯀ꯭ꯔꯝ ꯃꯈꯣꯏꯒꯤ ꯌꯨꯝꯗ ꯁꯣꯏꯗꯅ ꯂꯥꯛꯂꯒꯅꯤ ꯍꯥꯏꯕꯁꯤ꯫ ꯂꯥꯏꯔꯤꯛꯅ ꯂꯥꯛꯇꯅꯕꯒꯤꯗꯃꯛꯇ ꯐꯣꯟ ꯑꯗꯣ ꯍꯟꯅ ꯍꯟꯅ ꯇꯧꯕꯅꯤ ꯑꯗꯨꯕꯨ ꯕꯤꯀ꯭ꯔꯝ ꯄꯥꯏꯈꯠꯂꯛꯇ꯭ꯔꯦ꯫ ꯉꯥꯏꯍꯥꯛ ꯂꯩꯔꯕ ꯃꯇꯨꯡꯗ ꯀꯨꯃꯥꯔ ꯑꯃꯗꯤ ꯕꯤꯀ꯭ꯔꯝ ꯂꯥꯏꯔꯤꯛꯀꯤ ꯃꯌꯨꯝꯗ ꯂꯥꯛꯂꯤ꯫ ꯑꯁꯨꯝꯅ ꯂꯥꯛꯄꯅ ꯂꯥꯏꯔꯤꯛꯀꯤ ꯃꯌꯨꯝ ꯌꯧꯁꯤꯜꯂꯛꯂꯕꯗ ꯕꯤꯀ꯭ꯔꯝꯅ ꯂꯥꯏꯔꯤꯛꯄꯨ ꯀꯟꯅ ꯀꯟꯅ ꯀꯧꯔꯤ꯫ ꯃꯇꯝ ꯑꯗꯨꯗ ꯃꯃꯥ ꯁꯟꯖꯤꯇꯥꯅ ꯊꯣꯡ ꯑꯗꯨ ꯍꯥꯡꯗꯣꯔꯛꯂꯤ꯫ ꯃꯇꯝ ꯑꯗꯨꯗ ꯕꯤꯀ꯭ꯔꯝꯅ ꯏꯃꯥ ꯂꯥꯏꯔꯤꯛꯄꯨ ꯊꯥꯕꯜ ꯆꯣꯡꯕ ꯂꯥꯛꯇꯦ ꯀꯔꯤꯒꯤꯅꯣ ꯏꯃꯥ ꯃꯁꯥ ꯉꯝꯗꯕ꯭ꯔꯣ? ꯑꯁꯨꯝꯅ ꯍꯪꯂꯛꯄꯗꯨꯗ ꯁꯟꯖꯤꯇꯥꯅ ꯑꯧ ꯃꯁꯥ ꯈꯔ ꯉꯝꯗꯕꯖꯥꯠꯅꯤ ꯏꯕꯨꯡꯉꯣ꯫ ꯑꯣ ꯃꯥꯒ ꯑꯝꯇꯪ ꯋꯥꯔꯤ ꯁꯥꯟꯅꯖꯒꯦ꯫ ꯑꯁꯨꯝꯅ ꯍꯥꯏꯔꯒ ꯕꯤꯀ꯭ꯔꯝ ꯏꯃꯨꯡꯗ ꯒꯝ ꯒꯝ ꯆꯪꯁꯤꯜꯂꯛꯏ꯫ ꯁꯟꯖꯤꯇꯥꯅ ꯇꯧꯔꯤꯁꯤ ꯌꯦꯡꯉꯨꯅꯦ ꯃꯁꯤꯕꯣ ꯑꯁꯨꯝꯅ ꯈꯜꯂꯤ꯫ ꯕꯤꯀ꯭ꯔꯝꯒ ꯂꯣꯏꯅꯗꯨꯅ ꯂꯥꯛꯃꯤꯟꯅꯔꯤꯕ ꯀꯨꯃꯥꯔꯅ ꯏꯃꯥ ꯑꯩꯈꯣꯏ ꯏꯃꯥꯟꯅꯕꯁꯦ ꯑꯁꯨꯃꯥꯏꯅ ꯑꯗꯨꯝ ꯇꯧꯕꯅꯤ ꯏꯃꯥꯅ ꯍꯦꯟꯅ ꯈꯪꯉꯤꯗꯨꯉꯥꯏ ꯀꯌꯥꯝ ꯀꯟꯅ ꯉꯝꯗꯕꯅꯣ ꯂꯥꯏꯔꯤꯛꯇꯨꯕꯣ? ꯑꯁꯨꯝꯅ ꯁꯟꯖꯤꯇꯥ ꯑꯃꯗꯤ ꯀꯨꯃꯥꯔ ꯋꯥꯔꯤ ꯁꯥꯟꯅꯗꯨꯅ ꯃꯥꯡꯒꯣꯟꯗ ꯂꯩꯔꯤ꯫ ꯕꯤꯀ꯭ꯔꯝ ꯂꯥꯏꯔꯤꯛꯀꯤ ꯃꯅꯥꯛꯇ ꯄꯔꯞ ꯆꯪꯁꯤꯜꯂꯛꯂꯒ ꯑꯩ ꯂꯣꯏ ꯈꯪꯉꯤ ꯉꯁꯥꯏ ꯑꯌꯨꯛ ꯀꯔꯤ ꯀꯔꯤ ꯇꯧꯈꯤꯕꯒꯦ ꯍꯥꯏꯕ ꯑꯩ ꯏꯃꯥꯟꯅꯕꯒꯤ ꯄꯥꯎꯗꯒꯤ ꯂꯣꯏꯅꯃꯛ తాꯔꯕꯅꯤ꯫ ꯌꯥꯔꯦ ꯂꯣꯏꯁꯤꯜꯂꯣ ꯊꯥꯕꯜ ꯆꯣꯡꯕ ꯌꯥꯎꯔꯨꯁꯤ ꯂꯥꯛꯑꯣ꯫ ꯀꯩꯅꯣ ꯅꯪꯅ ꯍꯥꯏꯔꯤꯕꯗꯨꯕꯣ ꯑꯩ ꯊꯥꯕꯜ ꯆꯣꯡꯕ ꯌꯥꯎꯕ ꯉꯝꯃꯣꯏ꯫ ꯌꯥꯔꯁꯦ ꯑꯩꯅ ꯁꯥꯎꯔꯛꯇꯅꯅꯦ ꯊꯥꯕꯜꯒ ꯂꯣꯏ ꯊꯨꯒꯥꯏꯒꯅꯤ ꯉꯁꯤ꯫ ꯑꯗꯨꯃꯥꯏꯅꯅꯦ ꯉꯥꯎꯁꯤꯟꯅꯔꯛꯀꯅꯨ ꯆꯠꯂꯣ ꯌꯥꯔꯦ ꯂꯣꯏꯁꯤꯜꯂꯣꯗꯅ ꯁꯦ ꯂꯣꯏꯁꯤꯜꯂꯣꯕ꯫ ꯑꯁꯨꯝꯅ ꯂꯥꯏꯔꯤꯛꯅ ꯁꯦꯠ ꯆꯥꯒꯗꯕ ꯐꯤꯔꯣꯜꯁꯤꯡ ꯃꯊꯪ ꯃꯊꯪ ꯕꯤꯀ꯭ꯔꯝꯅ ꯁꯤꯜ ꯂꯥꯡꯂꯛꯄ ꯑꯗꯨꯗ ꯂꯥꯏꯔꯤꯛꯅ ꯑꯁ ꯌꯥꯔꯦꯁꯦ ꯑꯩ ꯊꯣꯛꯄ ꯇꯧꯒꯦ ꯅꯪ ꯃꯌꯥꯝ ꯃꯃꯥꯡꯗ ꯑꯩꯕꯨ ꯌꯣꯜꯂꯒ ꯅꯨꯡꯉꯥꯏꯒꯦ ꯈꯜꯂꯤꯕ꯭ꯔꯣ? ꯅꯪꯒꯤ ꯅꯁꯥꯒꯤ ꯁꯛꯇꯝꯗꯨꯕꯨ ꯃꯌꯥꯝ ꯃꯥꯡꯗ ꯎꯠꯄ ꯀꯔꯤꯒꯤꯗꯃꯛꯇ ꯏꯀꯥꯏꯔꯤꯕꯅꯣ? ꯑꯗꯨꯕꯨ ꯅꯪꯅ ꯄꯥꯝꯗꯨꯅ ꯇꯧꯕ ꯊꯕꯛꯂꯣ? ꯃꯌꯥꯝ ꯃꯥꯡꯗꯅꯦ ꯊꯣꯛꯀꯗꯕꯅꯤ ꯊꯣꯛꯇꯕ ꯌꯥꯔꯣꯏ꯫ ꯏꯔꯥ ꯅꯪꯉꯣꯟꯗꯅꯦ ꯊꯤꯅ ꯉꯥꯡꯉꯛꯄ ꯃꯤꯗꯣ ꯑꯩ ꯇꯧꯒꯦ꯫
Matau asumna Bikramna hanna hairakpadagi lairiksu upai leitraduna mapimorol loisilaba matungda marks ama uptuna Bikramga punna thongminarakli matam aduta Sanjitana aima nangpu thabal chongba chatke hairibro asumna hairakpada lairik khumdi Bikramna ima ngahak puthokpirukige sumai sujumda laisilabadi angangse soina ngaukrani asomna hairakpada Sanjitana adudi ngahak ngaikho aisu laki hairaka imungda changkhri aduga mahaksu loisinduna paraprap thorakli matau asomna Bikram amadi Kumar aduga leirik amadi mahaki mama Sanjita makhoi mari punna leikai ge thabal chongba mafam maduda lakhi asom lakpana haujikti leikai ge thabal chongba mafam madu yoksalaklabada Bikramna leirik pu namduna puthoraktuna thabal chongbodo yaholi matam aduta leirik pu hana masak khangba mi makhaidi mathang loina hantuknakhri aduga leirik pu masak khangdaba miyoi singnati mahakpu paiduna thabal chongli adubu mamai thangda khalakpadati mathang loina hantuknakhri mahaki ahal osilaklaba man masaktam sing amati amit mana ikut kutpa amati kusu taifet tasilakpa masu aduta kiraduna mathang loina ma hantuknakribani madu ubada leirik yamna ikaiki masidagidi mahag thabal chongbutu toklaba matungda changkhige haiduna torokpada Bikramna raul ani phawba phadri raul ani phawdi phana chonglamna si hairi tanja aduda leikaiki miyoi amana thabal chongphamda gyanmen tadaba but preti yauksan birakanu aduna thabal chongbase thugai biganu ngahaktang aikhoi nina tana chongjaki haiduna lauthurakli larokli badu leirik tani haiba khangnadu na leirik yamna ikai khibana maha kaptuna mafam madu thadoktuna mamana phamdun leiri mafam madomda chinsilakhi tauriba asida Bikram yamna sauningki aduga leirikti mama Sanjita ga loinana mayum lomda paraprap aduma hankhri Sanjita amadi leirikna hankribadu manak adaida leiriba nupising amadi nupasing aduna yengaduna lehauri Bikramsu karisu haiba ngamdana adumak lehauki tanja aduta lekai adugi maibi ama oina leiriba tarubi Sanjita amadi leirikna ikai phiruk khumduna chakhribada nungaitana yengduna lehauri masidagidi tarubina karigumba ama wakhalda khalakpagum makhutta murum karigumba khara solaga makhutna do atia mathakta langkhatki wari asiki ahanba tangkak matang asita luisinjari mathangi tangkak singda kari kamdorokpage haibadu mayam punna ngaiminarasi mayambu aroibada amuka hanna khurumjari